ꯅꯨꯃꯤꯗꯥꯡꯒꯤ ꯆꯥꯛ ꯇꯣꯛꯂꯕ ꯃꯇꯨꯡ ꯑꯕꯨꯡꯕꯅ ꯖꯒꯣꯏ ꯌꯦꯡꯉꯨꯁꯤ, ꯈꯨꯜꯅ ꯑꯣꯖꯥꯒꯤꯗꯃꯛ ꯖꯒꯣꯏ ꯁꯤꯜꯂꯤ ꯍꯥꯏꯗꯨꯅ ꯑꯩꯈꯣꯏ ꯂꯝꯍꯥꯡ ꯑꯃꯗ ꯆꯠꯂꯤ꯫ ꯑꯗꯨꯗ ꯇꯤꯜꯂꯝꯂꯤꯕ ꯃꯤꯌꯥꯝ ꯑꯗꯨꯗꯤ ꯑꯉꯛꯄꯅꯤ꯫ ꯑꯩꯈꯣꯏꯅ ꯁꯨꯝ ꯎꯕꯗ ꯎ ꯋꯥ ꯆꯤꯡ ꯉꯥꯛꯇꯅ ꯎꯏ꯫ ꯀꯗꯥꯏꯗꯒꯤ ꯃꯤꯌꯥꯝꯅꯣ ꯉꯛꯈꯤ꯫ ꯊꯥꯎꯃꯩ ꯊꯥꯟꯗꯦ, ꯃꯩꯖꯥꯎ ꯑꯃ ꯍꯧꯔꯤꯕꯗꯨꯗꯅꯤ ꯂꯝꯄꯥꯛ ꯑꯗꯨꯒꯤ ꯃꯌꯥꯏꯗ꯫ ꯃꯐꯝ ꯑꯗꯣ ꯃꯩꯖꯥꯎꯗꯨꯒꯤ ꯃꯉꯥꯜꯅ ꯅꯨꯡꯊꯤꯜꯒ ꯆꯞ ꯃꯥꯟꯅꯩ꯫ ꯖꯒꯣꯏ ꯍꯧꯔꯦ꯫ ꯑꯩꯈꯣꯏꯅ ꯃꯐꯝ ꯑꯗꯨꯗ ꯍꯦꯛ ꯌꯧꯕꯒ ꯃꯈꯣꯏꯅ ꯑꯩꯈꯣꯏꯕꯨ ꯉꯥꯏꯗꯨꯅ ꯂꯩꯔꯝꯕꯅꯤ꯫ ꯅꯨꯄꯥ ꯅꯨꯄꯤ ꯄꯨꯟꯅ 78ꯅꯤ ꯖꯒꯣꯏ ꯁꯥꯔꯤꯕꯗꯨ꯫ ꯃꯈꯣꯏꯅ ꯃꯩꯖꯥꯎ ꯑꯗꯨꯒꯤ ꯑꯀꯣꯏꯕꯗ ꯄꯔꯦꯡ ꯂꯦꯡꯉꯤ꯫ ꯄꯥꯛꯈ꯭ꯔꯕ ꯂꯝꯄꯥꯛꯇꯣ ꯄꯨꯝꯊꯟ ꯊꯜꯂꯤ꯫ ꯑꯩꯈꯣꯏꯒꯤ ꯁ꯭ꯋꯥꯏꯗ ꯁ꯭ꯇꯦꯖꯇ ꯃꯤ 5-10ꯅ ꯁꯥꯕ ꯖꯒꯣꯏ ꯑꯗꯨꯗꯒꯤꯗꯤ ꯈꯦꯠꯅꯈ꯭ꯔꯦ꯫ ꯐꯤꯖꯦꯠꯅ ꯂꯁꯤꯡ ꯑꯉꯥꯡꯕꯅ ꯁꯥꯕ ꯐꯤ ꯉꯥꯛꯇ ꯁꯦꯠꯂꯤ꯫ ꯖꯒꯣꯏꯗꯣ ꯀꯌꯥꯒꯤ ꯃꯇꯤꯛ ꯐꯖꯈ꯭ꯔꯦ꯫ ꯖꯨꯝ ꯖꯨꯝ, ꯖꯥꯝ ꯖꯥꯝ ꯄꯨꯡꯊꯟ ꯊꯜꯂꯤ꯫ ꯈꯟꯈꯤ ꯑꯩꯅ, ꯁꯤꯅꯤꯗꯅ ꯆꯤꯡꯒꯤ ꯐꯖꯕ ꯍꯥꯏꯕꯗꯣ, ꯈꯨꯡꯒꯪꯒꯤ ꯁꯨꯝꯍꯠꯅꯤꯡꯉꯥꯏ ꯑꯣꯏꯕ ꯄꯨꯟꯁꯤ ꯍꯥꯏꯕꯗꯣ꯫ ꯑꯗꯨꯛ ꯐꯖꯕ ꯄꯨꯟꯁꯤꯗꯣ ꯑꯃꯨꯛ ꯍꯟꯅ ꯎꯒꯅꯤ ꯍꯥꯏꯕ ꯊꯥꯖꯗ꯭ꯔꯦ꯫ ꯁ꯭ꯋꯔꯒꯗꯒꯤꯁꯨ ꯍꯦꯜꯂꯝꯕ ꯇꯥꯏ꯫ ꯃꯊꯪꯒꯤ ꯅꯣꯡꯉꯥꯟꯕꯒ ꯑꯌꯨꯛꯇ ꯑꯩꯈꯣꯏ ꯏꯝꯐꯥꯜ ꯊꯣꯛꯂꯒꯅꯤ ꯍꯥꯏꯗꯨꯅ ꯐꯃꯨꯡ ꯐꯥꯅꯨꯡꯅꯆꯤꯡꯕ ꯌꯣꯝꯕ ꯂꯣꯏꯔꯦ꯫ ꯃꯔꯛꯇꯨꯗ ꯈꯨꯂꯥꯛꯄꯤ ꯏꯃꯥꯅ ꯆꯥꯎꯔꯕ ꯗꯥꯕꯨ ꯑꯃ ꯆꯤꯡꯕꯣꯏ ꯊꯥꯡꯕꯣꯏ ꯇꯧꯗꯨꯅ ꯄꯨꯊꯣꯔꯛꯏ꯫ ꯗꯥꯕꯨꯗꯨꯗ ꯌꯥꯎꯔꯝꯕ ꯐꯤ ꯃꯈꯜ ꯃꯈꯩ ꯑꯃꯃꯝꯇ ꯑꯣꯏꯅ ꯆꯤꯡꯊꯣꯛꯇꯨꯅ ꯑꯩꯕꯨ ꯌꯦꯡꯍꯜꯂꯤ꯫ ꯏꯃꯥ ꯈꯨꯂꯥꯛꯄꯤꯒꯤ ꯂꯨꯍꯣꯡꯕꯗ ꯃꯈꯣꯏꯒꯤ ꯑꯍꯜ ꯂꯃꯟꯅ ꯈꯨꯗꯣꯜ ꯇꯝꯂꯛꯄꯅꯤ ꯃꯆꯥꯒꯤꯗꯃꯛꯇ꯫ ꯅꯨꯡꯁꯤꯗꯨꯅ ꯎꯠꯂꯛꯄꯅꯤ, ꯅꯤꯡꯁꯤꯡ ꯈꯨꯗꯝ ꯑꯣꯏꯅ ꯏꯃꯥ ꯈꯨꯂꯥꯛꯄꯤꯅ ꯊꯝꯖꯤꯜꯂꯤꯕꯅꯤ ꯍꯥꯏ꯫ ꯂꯁꯤꯡ ꯑꯉꯥꯡꯕꯅ ꯁꯥꯕ ꯐꯤ ꯑꯁꯦ ꯍꯧꯖꯤꯛꯇꯤ ꯐꯪꯗꯗꯨꯅ ꯀꯅꯥ ꯑꯃꯠꯇ ꯁꯥꯟꯅꯗ꯭ꯔꯦꯁꯨ ꯍꯥꯏ꯫ ꯐꯤ ꯃꯌꯥꯝꯗꯨꯒꯤ ꯃꯔꯛꯇ ꯑꯃ ꯂꯧꯊꯣꯔꯛꯏ꯫ ꯁꯥꯕ ꯀꯌꯥ ꯀꯨꯏꯗ꯭ꯔꯤꯕ ꯃꯥꯜꯂꯤ, ꯐꯤꯗꯥ ꯃꯥꯜꯂꯤ꯫ ꯌꯥꯝꯅ ꯍꯜꯂꯤ꯫ ꯏꯃꯥ ꯈꯨꯂꯥꯛꯄꯤꯅ ꯐꯤ ꯑꯗꯣ ꯇꯤꯡꯊꯣꯛꯂꯒ ꯑꯩꯒꯤ ꯅꯥꯡꯒꯟꯗ ꯀꯨꯞꯄꯤ꯫ ꯑꯩꯉꯣꯟꯗ ꯄꯤꯔꯤꯕ ꯑꯣꯏꯔ ꯃꯥꯜꯂꯦ ꯈꯟꯗꯨꯅ ꯑꯩꯅ ꯐꯤ ꯑꯗꯣ ꯃꯑꯣꯡ ꯇꯥꯅ ꯑꯃꯨꯛ ꯏꯟꯁꯤꯜꯂꯤ꯫ ꯏꯃꯥ ꯈꯨꯂꯥꯛꯄꯤꯅ ꯃꯣꯃꯣꯟ ꯅꯣꯛꯇꯨꯅ ꯆꯦꯞꯊ ꯆꯦꯞꯊ ꯑꯩꯉꯣꯟꯗ ꯑꯃꯨꯛꯁꯨ ꯌꯦꯡꯖꯩ꯫ ꯑꯕꯨꯡꯕꯅ ꯑꯥꯔꯊ ꯍꯟꯗꯣꯛꯏ꯫ ꯏꯃꯥꯅ ꯍꯥꯏꯔꯤꯕꯁꯤꯡ ꯑꯗꯣ ꯂꯩꯈꯤꯗ꯭ꯔꯕꯤ ꯑꯕꯣꯛꯀꯤ ꯃꯆꯥꯅꯨꯄꯤꯗꯣ ꯑꯩꯅ ꯐꯤꯗꯨ ꯏꯜꯂꯒ ꯑꯃꯨꯛꯀ ꯍꯦꯟꯅ ꯃꯥꯜꯂꯦ ꯍꯥꯏꯔꯤꯕꯅꯤ ꯍꯥꯏꯅ ꯐꯤ ꯑꯗꯣ ꯑꯩꯉꯣꯟꯗ ꯄꯤꯔꯛꯈꯤ꯫ ꯈꯨꯂꯥꯛꯄꯤ ꯏꯃꯥꯗꯣ ꯏꯃꯨꯡꯗ ꯆꯪꯈ꯭ꯔꯦ, ꯑꯗꯨꯒ ꯌꯣꯡꯆꯥꯛ ꯆꯔꯣꯡ ꯑꯃꯒ ꯃꯈꯨꯠ ꯅꯥꯝꯃꯅ ꯄꯥꯏ꯫ ꯃꯈꯨꯠ ꯅꯥꯝꯃ ꯑꯃꯅ ꯉꯔꯥꯡꯒꯤ ꯈꯣꯛꯈꯤꯗ꯭ꯔꯕ ꯑꯋꯥꯊꯕꯤ ꯑꯃꯨꯟꯕ ꯑꯆꯧꯕꯗꯣ ꯀꯣꯜꯂꯤ꯫ ꯑꯗꯨꯒ ꯌꯣꯡꯆꯥꯛꯇꯨꯒ ꯑꯋꯥꯊꯕꯤ ꯑꯗꯨꯒ ꯑꯩꯉꯣꯟꯗ ꯄꯤ꯫ ꯑꯩꯅ ꯀꯣꯛꯁꯦ ꯈꯔ ꯅꯣꯟꯊꯔꯞ ꯇꯧꯔꯒ ꯂꯧꯏ ꯌꯣꯡꯆꯥꯛꯀ ꯑꯋꯥꯊꯕꯤꯒꯗꯣ ꯏꯃꯥ ꯈꯨꯂꯥꯛꯄꯤꯒꯤ ꯈꯨꯠꯇꯒꯤ꯫ ꯑꯩꯒꯤ ꯀꯣꯛꯇ ꯅꯥꯟꯕꯤ ꯅꯨꯡꯁꯤꯅ, ꯃꯆꯥ ꯑꯃꯅ ꯃꯃꯥ ꯑꯃꯗꯒꯤ ꯐꯪꯕ ꯅꯨꯡꯁꯤꯕꯗꯨꯅꯤ ꯑꯩꯅ ꯅꯨꯃꯤꯠ ꯑꯗꯨꯗ ꯐꯪꯖꯈꯤꯕꯗꯣ꯫ ꯅꯨꯡꯁꯤꯗꯣ꯫ ꯑꯩꯒꯤ ꯈꯨꯠꯇ ꯄꯥꯏꯔꯤꯕ ꯕꯦꯒ ꯑꯗꯨꯒ ꯏꯃꯥ ꯈꯨꯂꯥꯛꯄꯤꯅ ꯍꯥꯡꯗꯣꯛꯎ ꯍꯥꯏꯕꯒꯤ ꯏꯪꯒꯤꯠ ꯇꯧꯕ ꯃꯥꯜꯂꯤ꯫ ꯑꯩꯁꯨ ꯑꯩꯒꯤ ꯕꯦꯒꯁꯦ ꯍꯥꯡꯗꯣꯛꯏ꯫ ꯃꯥꯅ ꯑꯩꯒꯤ ꯂꯨꯅ ꯍꯥꯞꯂꯤꯕ ꯅꯣꯡꯒꯥꯡ ꯍꯩ ꯃꯌꯣꯝ ꯑꯗꯣ ꯍꯥꯡꯗꯣꯛꯂꯒ ꯅꯣꯡꯒꯥꯡ ꯍꯩꯗꯨ ꯂꯧꯊꯣꯛꯏ꯫ ꯂꯧꯊꯣꯛꯂꯒ ꯑꯩꯒꯤ ꯅꯥꯞꯄꯗ ꯊꯦꯠꯄꯤ꯫ ꯁꯪꯇ꯭ꯔꯤꯛ ꯌꯦꯡꯂꯒ ꯃꯆꯤꯟꯗ ꯀꯔꯤ ꯀꯔꯤꯅꯣ ꯈꯔ ꯁꯣꯟꯕꯒꯨꯝꯁꯨ ꯇꯧꯏ꯫ ꯑꯕꯨꯡꯕꯅ ꯑꯥꯔꯊꯗꯣ ꯍꯥꯏꯗꯣꯔꯛꯏ꯫ ꯅꯣꯡꯒꯥꯡ ꯍꯩꯅ ꯂꯩꯔꯤꯕ ꯃꯈꯩ ꯏꯃꯥ ꯈꯨꯂꯥꯛꯄꯤ ꯍꯤꯡꯂꯤ, ꯂꯩꯇ꯭ꯔꯕꯗꯤ ꯏꯃꯥ ꯈꯨꯂꯥꯛꯄꯤ ꯁꯤꯈ꯭ꯔꯦ, ꯇꯥꯏꯕꯪꯄꯥꯟꯗ ꯏꯃꯥ ꯈꯨꯂꯥꯛꯄꯤ ꯂꯩꯇ꯭ꯔꯦ ꯍꯥꯏꯅ ꯂꯧꯈꯣ ꯍꯥꯏꯅ ꯍꯥꯏꯔꯤꯕꯅꯤ꯫ ꯑꯩꯒꯤ ꯃꯤꯠ ꯏꯔꯥ ꯆꯦꯜꯂꯤ꯫ ꯈꯨꯂꯥꯛꯄꯤ ꯏꯃꯥꯒꯤꯁꯨ ꯑꯗꯨ ꯃꯉꯥꯏ꯫ ꯄꯤ ꯇꯩꯊꯣꯛꯏ ꯑꯩꯁꯨ, ꯈꯨꯂꯥꯛꯄꯤ ꯏꯃꯥꯁꯨ꯫ ꯂꯦꯞꯇꯅ ꯂꯩꯍꯧꯔꯦ ꯈꯨꯂꯥꯛꯄꯤ ꯏꯃꯥꯗꯣ, ꯃꯄꯤ ꯇꯩꯊꯣꯛ ꯇꯩꯊꯣꯛꯇꯨꯅ ꯑꯩꯕꯨ ꯌꯦꯡꯗꯨꯅ, ꯑꯩꯅ ꯆꯠꯈꯤꯕꯗꯣ ꯌꯦꯡꯗꯨꯅ꯫ ꯑꯩꯁꯨ ꯌꯦꯡꯅ ꯌꯦꯡꯅ ꯄꯤ ꯇꯩꯊꯣꯛꯅ ꯖꯤꯞ ꯒꯥꯔꯤ ꯃꯅꯨꯡꯗ꯫ ꯑꯁꯨꯝꯅ ꯊꯥꯗꯣꯛꯂꯝꯂꯦ ꯇꯃꯦꯡꯂꯣꯡ, ꯂꯩꯍꯧꯔꯦ ꯅꯣꯡꯒꯥꯡ ꯍꯩꯀꯣꯜ, ꯂꯩꯍꯧꯔꯦ ꯈꯨꯂꯥꯛꯄꯤ ꯏꯃꯥ꯫ ꯅꯣꯡꯒꯥꯡ ꯍꯩꯀꯣꯜꯗꯨꯒꯤ ꯂꯨꯅ ꯆꯦꯠꯅ ꯌꯣꯝꯗꯨꯅ ꯄꯨꯖꯔꯛꯄ ꯅꯣꯡꯒꯥꯡ ꯍꯩꯗꯣ ꯑꯩꯅ ꯑꯩꯒꯤ ꯐꯝꯐꯝ ꯀꯥꯒꯤ ꯐꯛꯂꯥꯡꯗ ꯌꯣꯠꯄꯤ ꯑꯃ ꯊꯥꯔꯒ ꯋꯥꯡꯂꯞ ꯑꯉꯥꯡ ꯅꯨꯕꯤꯅ ꯁꯣꯛꯇꯅꯕ ꯍꯥꯏꯗꯨꯅ ꯌꯩꯔꯦ꯫ ꯑꯗꯨꯒ ꯅꯣꯡꯒꯥꯡ ꯍꯩꯗꯣ ꯌꯥꯟꯗꯨꯅ ꯊꯝꯂꯦ, ꯅꯤꯡꯁꯤꯡ ꯈꯨꯗꯝ ꯑꯣꯏꯅ, ꯇꯃꯦꯡꯂꯣꯡ ꯆꯠꯂꯨꯕꯒꯤ ꯅꯤꯡꯁꯤꯡ ꯈꯨꯗꯝ ꯑꯣꯏꯅ꯫ ꯆꯍꯤ ꯀꯌꯥ ꯍꯧꯈ꯭ꯔꯦ, ꯀꯨꯝꯖꯥ ꯀꯌꯥ ꯑꯣꯟꯈ꯭ꯔꯦ, ꯅꯣꯡꯃꯇ ꯅꯤꯡꯁꯤꯡꯂꯨꯗ꯭ꯔꯦ ꯅꯣꯡꯒꯥꯡ ꯍꯩ ꯂꯩꯔꯤꯕ꯭ꯔꯥ ꯅꯠꯇ꯭ꯔꯒ ꯂꯩꯇ꯭ꯔꯤꯕ꯭ꯔꯥ ꯍꯥꯏꯕꯗꯣ꯫ ꯅꯣꯡꯃ ꯈꯨꯂꯥꯛꯄꯤ ꯏꯃꯥꯗꯣ ꯃꯪꯗ ꯎꯔꯝꯃꯤ꯫ ꯌꯣꯡꯆꯥꯛ ꯆꯔꯣꯡ ꯑꯃ ꯄꯥꯏ, ꯃꯈꯨꯠ ꯅꯥꯝꯃꯅ ꯑꯋꯥꯊꯕꯤꯗꯨ ꯀꯣꯟꯗꯨꯅ ꯑꯩꯒꯤ ꯏꯃꯨꯡꯗ ꯂꯦꯞꯄꯗꯣ꯫ ꯏꯃꯥꯒ ꯑꯩꯒ ꯀꯥꯏꯅꯔꯝꯗꯥꯏ ꯃꯇꯝꯗ ꯏꯃꯥꯅ ꯂꯦꯞꯄꯗꯣ꯫ ꯈꯨꯂꯥꯛꯄꯤ ꯏꯃꯥꯒꯤ ꯅꯨꯃꯤꯠꯇꯨꯒꯤ ꯁꯛꯇꯝ ꯑꯗꯣ ꯈꯨꯂꯥꯛꯄꯤ ꯏꯃꯥꯅ ꯍꯪꯕꯒꯨꯝ ꯇꯥꯈꯤ, "ꯅꯪꯒꯤ ꯅꯨꯡꯒꯥꯡ ꯍꯩꯗꯤ?" ꯃꯤꯀꯞ ꯈꯪꯊꯣꯛ ꯊꯣꯛꯏ꯫ ꯍꯧꯒꯠꯇꯨꯅ ꯌꯦꯡꯉꯤ꯫ ꯐꯝꯐꯝ ꯀꯥꯒꯤ ꯐꯛꯂꯥꯡꯗ ꯂꯩꯔꯝꯗ꯭ꯔꯦ ꯅꯨꯡꯒꯥꯡ ꯍꯩꯗꯣ꯫ ꯑꯩꯒꯤ ꯇꯃꯦꯡꯂꯣꯡ ꯈꯣꯡꯆꯠꯀꯤ ꯅꯨꯡꯒꯥꯡ ꯍꯩꯀꯣꯜꯒꯤ ꯅꯤꯡꯁꯤꯡ ꯈꯨꯗꯝ, ꯏꯃꯥ ꯈꯨꯂꯥꯛꯄꯤꯒꯤ ꯊꯋꯥꯏꯗꯣ ꯑꯩꯒꯤ ꯅꯥꯞꯄꯗ ꯏꯃꯥꯅ ꯊꯦꯠꯄꯤꯈꯤꯕꯗꯣ꯫ ꯏꯃꯨꯡꯗ ꯂꯩꯔꯤꯕ ꯃꯤꯄꯨꯝ ꯈꯨꯗꯤꯡꯃꯛꯇ ꯍꯪꯉꯤ, "ꯑꯩꯒꯤ ꯅꯨꯡꯒꯥꯡ ꯍꯩꯗꯣ ꯎꯕ꯭ꯔꯥ?" ꯍꯥꯏꯗꯨꯅ꯫ ꯀꯅꯥꯃꯠꯇ ꯎꯏ ꯍꯥꯏꯗ꯭ꯔꯦ꯫ "ꯈꯪꯗꯦ, ꯎꯗꯦ" ꯉꯥꯛꯇ ꯍꯥꯏꯔꯦ꯫ ꯑꯃꯅꯗꯤ ꯁꯣꯟꯊꯥꯡꯅꯅ ꯍꯥꯏꯔꯛꯈꯤ, "ꯆꯩꯔꯥꯎꯕꯒꯤ ꯀꯥ ꯁꯦꯡꯗꯣꯛꯄꯗ ꯑꯉꯥꯡꯁꯤꯡ ꯁꯨꯝ ꯆꯥꯔꯦ, ꯇꯤꯂꯥꯏꯈꯨꯝꯕꯤ ꯏꯜꯂꯅꯤ, ꯃꯤꯔꯥꯡ ꯊꯨꯔꯅꯤ, ꯀꯥꯟꯅꯗꯦ, ꯂꯪꯊꯣꯛꯈ꯭ꯔꯁꯤ" ꯍꯥꯏꯅꯈꯤꯕꯅꯤ꯫ ꯃꯗꯨ ꯇꯥꯕꯗ ꯑꯩ ꯃꯄꯥꯜ ꯊꯣꯛꯂꯦ꯫ ꯑꯃꯣꯠ ꯑꯀꯥꯏ ꯍꯨꯟꯗꯣꯛꯐꯝꯗ ꯇꯥꯕ꯭ꯔꯥ ꯍꯥꯏꯗꯨꯅ ꯆꯩꯇꯦꯛ ꯑꯃꯅ ꯄꯥꯏ ꯄꯥꯏꯗꯨꯅ ꯍꯣꯠ ꯍꯣꯠꯇꯨꯅ ꯀꯌꯥꯔꯛ ꯌꯦꯡꯉꯤ꯫ ꯊꯤꯕ ꯐꯪꯗ꯭ꯔꯦ ꯑꯩꯒꯤ ꯅꯨꯡꯒꯥꯡ ꯍꯩ꯫ ꯅꯨꯡꯒꯥꯡ ꯍꯩꯀꯣꯜꯗꯒꯤ ꯑꯩꯅ ꯄꯥꯝꯖꯅ ꯅꯨꯡꯁꯤꯅ ꯄꯨꯔꯛꯄ ꯏꯃꯥ ꯈꯨꯂꯥꯛꯄꯤꯒꯤ ꯊꯋꯥꯏ, ꯏꯃꯥꯅ ꯅꯥꯞꯄꯗ ꯊꯦꯠꯄꯤꯕ ꯅꯨꯡꯒꯥꯡ ꯍꯩꯗꯣ ꯊꯤꯕ ꯐꯪꯈꯤꯗ꯭ꯔꯦ꯫ ꯑꯗꯨꯃꯛ ꯐꯪꯈꯤꯗ꯭ꯔꯦ꯫